ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ, SDC MD ꯅꯁꯤꯃꯨꯗꯤꯟ ꯊꯕꯛꯇꯒꯤ ꯁꯁꯄꯦꯟ ꯇꯧꯈ꯭ꯔꯦ꯫ ꯂꯝꯒꯤ ꯄꯇꯥ ꯁꯦꯝꯗꯣꯛ ꯁꯥꯗꯣꯛꯄ ꯑꯃꯁꯨꯡ ꯁꯥꯁꯤꯟꯅꯕ ꯄꯇꯥ ꯀꯌꯥ ꯏꯁꯨ ꯇꯧꯕꯒ ꯃꯔꯤ ꯂꯩꯅꯅ ꯊꯧꯕꯥꯜ ꯄꯨꯂꯤꯁꯅ ꯍꯧꯈꯤꯕ ꯇꯥꯡ 10ꯗ ꯐꯥꯒꯠꯈ꯭ꯔꯕ ꯍꯧꯖꯤꯛ ꯍꯧꯖꯤꯛꯅ DC office ꯆꯥꯟꯗꯦꯜꯗ LA SDC BO ꯑꯣꯏꯅ ꯑꯦꯇꯦꯁ ꯇꯧꯗꯨꯅ ꯂꯩꯔꯤꯕ ꯍꯥꯟꯅ ꯃꯟꯗꯜ ꯑꯣꯏꯅ ꯂꯩꯔꯝꯕ MD ꯅꯁꯤꯃꯨꯗꯤꯟ ꯊꯕꯛꯇꯒꯤ ꯁꯁꯄꯦꯟ ꯇꯧꯔꯦ ꯍꯥꯏꯅ ꯃꯅꯤꯄꯨꯔ ꯁꯔꯀꯥꯔꯒꯤ ꯗꯤꯄꯨꯇꯤ ꯁꯦꯀ꯭ꯔꯦꯇꯔꯤ ꯔꯦꯚꯤꯅ꯭ꯌꯨꯅ ꯉꯁꯤ ꯑꯣꯔꯗꯔ ꯑꯃ ꯊꯣꯛꯈ꯭ꯔꯦ꯫ ꯑꯣꯔꯗꯔ ꯑꯁꯤꯅ ꯃꯈꯥ ꯇꯥꯅ ꯍꯥꯏꯔꯤꯕꯅ, MD ꯅꯁꯤꯃꯨꯗꯤꯟ ꯃꯟꯗꯜ ꯊꯧꯕꯥꯜ ꯄꯨꯂꯤꯁꯅ ꯂꯧꯈꯠꯂꯛꯄ FIR ꯑꯃꯒ ꯃꯔꯤ ꯂꯩꯅꯅ ꯍꯧꯈꯤꯕ ꯇꯥꯡ 13 ꯐꯥꯎꯕ ꯄꯨꯂꯤꯁ ꯀꯁꯇꯗꯤ ꯔꯤꯃꯥꯟ ꯂꯧꯊꯕ ꯂꯩꯔꯤꯕꯅꯤ꯫ ꯃꯍꯥꯛꯅ ꯁꯁꯄꯦꯟꯗ ꯂꯩꯔꯤꯉꯩ ꯃꯅꯨꯡꯗ ꯃꯔꯤ ꯂꯩꯅꯕ ꯑꯣꯊꯣꯔꯤꯇꯤꯒꯤ ꯑꯌꯥꯕ ꯌꯥꯎꯗꯅ ꯍꯦꯗꯀ꯭ꯋꯥꯔꯇꯔ ꯊꯥꯗꯣꯛꯇꯨꯅ ꯆꯠꯄ ꯌꯥꯔꯣꯏꯁꯨ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯀꯣꯔꯠꯅ ꯖꯦꯅꯤꯝꯁꯀꯤ ꯗꯥꯏꯔꯦꯛꯇꯔꯗ ꯑꯦꯁꯣꯁꯤꯌꯦꯠ ꯄ꯭ꯔꯣꯐꯦꯁꯔ ꯅꯤꯄꯥꯟꯒꯤ ꯔꯤꯒꯨꯂꯔꯥꯏꯖꯦꯁꯟꯁꯤꯡꯒꯤ ꯑꯦꯄ꯭ꯔꯣꯄ꯭ꯔꯤꯌꯦꯠ ꯑꯣꯔꯗꯔꯁꯤꯡ ꯊꯥ 3ꯒꯤ ꯃꯅꯨꯡꯗ ꯊꯣꯛꯅꯕ ꯗꯤꯔꯦꯛꯇꯤꯚ ꯄꯤꯈ꯭ꯔꯦ꯫ Jawaharlal Nehru Institute of Medical Science, ꯖꯦꯅꯤꯝꯁꯀꯤ Department of Obstetrics and Gynaecology, Microbiology, Pharmacology, PMR ꯑꯃꯗꯤ ꯄꯦꯊꯣꯂꯣꯖꯤꯗ ꯑꯦꯁꯣꯁꯤꯌꯦꯠ ꯄ꯭ꯔꯣꯐꯦꯁꯔ ꯑꯣꯏꯕ ꯃꯤꯑꯣꯏ ꯅꯤꯄꯥꯟ rule clause H of the time ꯁ꯭ꯀꯦꯜꯒꯤ ꯃꯈꯥꯗ ꯑꯞꯒ꯭ꯔꯦꯗꯦꯁꯟ ꯇꯧꯗꯨꯅ regularly appointed senior residents, tutors, demonstrators, lady medical officer to the post of assistant professorꯒꯤ ꯄꯣꯁꯠꯁꯤꯡꯗ promotion ꯄꯤꯕꯤꯅꯕꯒꯤ ꯑꯌꯥꯕ ꯄꯤꯅꯕ ꯔꯦꯁꯄꯣꯟꯗꯦꯟꯠꯁꯤꯡꯗ ꯗꯥꯏꯔꯦꯛꯁꯟ ꯄꯤꯕꯤꯌꯨ ꯍꯥꯏꯅ ꯊꯥꯔꯛꯄ writ petition High Court of ꯃꯅꯤꯄꯨꯔꯅ dismiss ꯇꯧꯗꯨꯅ ꯖꯦꯅꯤꯝꯁꯀꯤ ꯗꯥꯏꯔꯦꯛꯇꯔꯕꯨ ꯄꯤꯇꯤꯁꯅꯔꯁꯤꯡꯅ ꯏꯟꯗꯤꯚꯤꯖꯨꯋꯦꯜꯁ ꯑꯣꯏꯅ ꯁꯕꯃꯤꯠ ꯇꯧꯔꯛꯄ ꯔꯤꯄ꯭ꯔꯖꯦꯟꯇꯦꯁꯟꯁꯤꯡꯒꯤ ꯑꯦꯄ꯭ꯔꯣꯄ꯭ꯔꯤꯌꯦꯠ ꯑꯣꯔꯗꯔ ꯑꯃ ꯊꯥ 3ꯒꯤ ꯃꯅꯨꯡꯗ ꯊꯣꯛꯀꯗꯕꯅꯤ ꯍꯥꯏꯅ ꯗꯥꯏꯔꯦꯛꯁꯟ ꯄꯤꯈ꯭ꯔꯦ꯫ ꯖꯦꯅꯤꯝꯁꯀꯤ Obstetrics and Gynaecology, Microbiology, Pharmacology, PMR and Pathologydа associate professor ꯑꯣꯏꯕ ꯊꯕꯛ ꯇꯧꯔꯤꯕ ꯃꯤꯑꯣꯏ ꯅꯤꯄꯥꯟ, ꯗꯣꯛꯇꯔ CH ꯗꯤꯄꯦꯟꯗ꯭ꯔ ꯁꯤꯡꯍ, ꯆꯍꯤ 42, ꯗꯣꯛꯇꯔ ꯅꯥꯎꯔꯦꯝ ꯁꯨꯅꯟꯗꯥ ꯆꯅꯨ, ꯆꯍꯤ 42, ꯗꯣꯛꯇꯔ ꯃꯌꯥꯡꯂꯝꯕꯝ ꯔꯣꯅꯤꯇꯥ ꯗꯦꯕꯤ, ꯆꯍꯤ 40, ꯗꯣꯛꯇꯔ ꯃꯦꯂꯣꯗꯤ ꯕꯨꯁꯨꯝ, ꯆꯍꯤ 38, ꯗꯣꯛꯇꯔ ꯆꯤꯇ꯭ꯔꯥ ꯌꯦꯡꯀꯣꯛꯄꯝ, ꯆꯍꯤ 42, ꯗꯣꯛꯇꯔ ꯗꯦꯕꯥꯁ꯭ꯔꯤ ꯅꯤꯡꯊꯧꯖꯝ, ꯗꯣꯛꯇꯔ ꯅꯤꯡꯊꯧꯖꯝ ꯖꯣꯒꯤꯟꯗ꯭ꯔꯣ ꯁꯤꯡꯍ ꯆꯍꯤ 41, ꯗꯣꯛꯇꯔ ꯄꯤꯡꯀꯤ ꯁꯣꯔꯥꯏꯁꯝ ꯆꯍꯤ 37ꯅ ꯏꯪ 2021ꯒꯤ ꯐꯦꯕ꯭ꯔꯨꯋꯥꯔꯤ 1ꯗ High Court of Manipur, State of Manipur, represented by the Additional Chief Secretary, Health, Government of Manipur, Jawaharlal Nehru Institute of Medical Science, Porompat, through its directorꯒꯤ ꯃꯊꯛꯇ ꯃꯈꯣꯏꯕꯨ regularly appointed senior residents, tutors, demonstrators, lady demonstrators, processing post graduate degreeꯗ adjust ꯇꯧꯕꯤꯌꯨ ꯍꯥꯏꯅ ꯔꯤꯠ ꯄꯤꯇꯤꯁꯟ ꯑꯣꯏꯅ ꯊꯥꯔꯛꯈꯤ꯫ ꯂꯣꯏꯅꯅ ꯖꯁꯇꯤꯁ MV ꯃꯨꯔꯥꯂꯤꯙꯔꯟꯒꯤ ꯕꯦꯟꯆꯅ ꯏꯪ 2021ꯒꯤ ꯃꯥꯔꯆꯇ ꯔꯤꯠ ꯄꯤꯇꯤꯁꯟ ꯑꯁꯤꯒꯤ ꯑꯦꯗꯃꯤꯁꯟ ꯄꯤꯈꯤ ꯍꯥꯏꯅꯁꯨ ꯄꯜꯂꯤ꯫ ꯄꯤꯇꯤꯁꯅꯔꯁꯤꯡꯅ ꯃꯈꯣꯏꯒꯤ ꯀꯥꯎꯟꯁꯤꯜ ꯑꯦꯟ ꯏꯕꯣꯇꯣꯝꯕꯤ ꯁꯦꯅꯤꯌꯔ ꯑꯦꯗꯚꯣꯀꯦꯠꯀꯤ ꯈꯨꯠꯊꯥꯡꯗ ꯊꯥꯔꯛꯈꯤꯕ ꯄꯤꯇꯤꯁꯟ ꯑꯗꯨꯗ ꯑꯁꯨꯝꯅ ꯄꯜꯂꯤ: ꯀꯟꯁꯇꯤꯇ꯭ꯌꯨꯠ ꯇꯧꯈꯤꯕ ꯖꯦꯅꯤꯝꯁꯀꯤ ꯁꯦꯂꯦꯛꯁꯟ ꯕꯣꯔꯗꯅ ꯗꯣꯛꯇꯔ CH ꯗꯤꯄꯦꯟꯗ꯭ꯔ ꯁꯤꯡꯍ ꯆꯍꯤ 42, ꯗꯣꯛꯇꯔ ꯅꯥꯎꯔꯦꯝ ꯁꯨꯅꯟꯗ ꯆꯅꯨ ꯆꯍꯤ 42, ꯗꯣꯛꯇꯔ ꯃꯌꯥꯡꯂꯝꯕꯝ ꯔꯣꯅꯤꯇꯥ ꯗꯦꯕꯤ ꯆꯍꯤ 40, ꯗꯣꯛꯇꯔ ꯃꯦꯂꯣꯗꯤ ꯕꯨꯁꯨꯝ ꯆꯍꯤ 38, ꯃꯈꯣꯏ ꯃꯔꯤ ꯑꯁꯤ ꯗꯤꯄꯥꯔꯠꯃꯦꯟ ꯑꯣꯐ ꯑꯣꯕꯁꯇꯦꯇ꯭ꯔꯤꯛꯁ ꯑꯦꯟ ꯒꯥꯏꯅꯣꯀꯣꯂꯣꯖꯤꯗ ꯁꯦꯅꯤꯌꯔ ꯔꯦꯁꯤꯗꯦꯟꯠꯁ ꯑꯣꯏꯅ ꯑꯦꯄꯣꯏꯟꯠ ꯇꯧꯈꯤ꯫ ꯗꯣꯛꯇꯔ ꯆꯤꯇ꯭ꯔ ꯌꯦꯡꯀꯣꯛꯄꯝ ꯆꯍꯤ 42ꯅ ꯗꯤꯄꯥꯔꯠꯃꯦꯟ ꯑꯣꯐ ꯃꯥꯏꯀ꯭ꯔꯣꯕꯥꯏꯑꯣꯂꯣꯖꯤ ꯇ꯭ꯌꯨꯇꯔꯁ ꯗꯦꯃꯣꯟꯁꯇ꯭ꯔꯦꯇꯔ ꯑꯣꯏꯅ ꯑꯦꯄꯣꯏꯟꯠ ꯇꯧꯈꯤ꯫ ꯗꯣꯛꯇꯔ ꯗꯦꯕꯥꯁ꯭ꯔꯤ ꯅꯤꯡꯊꯧꯖꯝꯅ ꯗꯤꯄꯥꯔꯠꯃꯦꯟ ꯑꯣꯐ ꯐꯥꯔꯃꯥꯀꯣꯂꯣꯖꯤ ꯇ꯭ꯌꯨꯇꯔ ꯑꯣꯏꯅ ꯑꯦꯄꯣꯏꯟꯠ ꯇꯧꯈꯤ꯫ ꯗꯣꯛꯇꯔ ꯅꯤꯡꯊꯧꯖꯝ ꯖꯣꯒꯤꯟꯗ꯭ꯔꯣ ꯁꯤꯡꯍ ꯆꯍꯤ 41ꯅ ꯗꯤꯄꯥꯔꯠꯃꯦꯟ ꯑꯣꯐ PMRꯗ ꯁꯦꯅꯤꯌꯔ ꯔꯦꯁꯤꯗꯦꯟꯠꯁ ꯑꯃꯁꯨꯡ ꯗꯣꯛꯇꯔ ꯄꯤꯡꯀꯤ ꯁꯣꯔꯥꯏꯁꯝ ꯆꯍꯤ 37ꯅ ꯗꯤꯄꯥꯔꯠꯃꯦꯟ ꯑꯣꯐ ꯄꯦꯊꯣꯂꯣꯖꯤꯗ ꯇ꯭ꯌꯨꯇꯔꯁ ꯗꯦꯃꯣꯟꯁꯇ꯭ꯔꯦꯇꯔ ꯑꯣꯏꯅ ꯑꯦꯄꯣꯏꯟꯠ ꯇꯧꯈꯤ꯫ Rule 7 of the Rules of 2018ꯒꯤ ꯃꯈꯥꯗ ꯑꯦꯁꯤꯁꯇꯦꯟꯠ ꯄ꯭ꯔꯣꯐꯦꯁꯔ ꯄ꯭ꯔꯃꯣꯁꯟ ꯇꯧꯕ ꯇꯥꯔꯕꯗꯤ ꯃꯤꯑꯣꯏ ꯑꯗꯨ ꯁꯦꯅꯤꯌꯔ ꯇ꯭ꯌꯨꯇꯔ ꯗꯦꯃꯣꯟꯁꯇ꯭ꯔꯦꯇꯔ ꯔꯨꯜ 7ꯗ ꯄꯜꯂꯤꯕ ꯀ꯭ꯋꯥꯂꯤꯐꯤꯀꯦꯁꯟ ꯑꯃꯁꯨꯡ ꯀꯟꯗꯤꯁꯟꯁꯤꯡ ꯂꯩꯕ ꯂꯦꯗꯤ ꯃꯦꯗꯤꯀꯦꯜ ꯑꯣꯐꯤꯁꯔꯁꯤꯡꯗꯒꯤ ꯄ꯭ꯔꯃꯣꯁꯟ ꯇꯧꯒꯗꯕꯅꯤ꯫ ꯔꯨꯜ 7 ꯀ꯭ꯂꯣꯖ Hꯀꯤ ꯃꯇꯨꯡ ꯏꯟꯅ ꯄ꯭ꯔꯃꯣꯇꯤꯁꯤꯡꯅ ꯃꯈꯣꯏꯒꯤ ꯗ꯭ꯌꯨꯇꯤꯁꯤꯡ ꯑꯣꯔꯤꯖꯤꯅꯦꯜ ꯄꯣꯁꯠꯁꯤꯡꯗ, ꯍꯥꯏꯕꯗꯤ senior tutors demonstrators lady medical officer ꯑꯣꯏꯅ ꯃꯈꯣꯏꯕꯨ ꯑꯦꯁꯤꯁꯇꯦꯟꯠ ꯄ꯭ꯔꯣꯐꯦꯁꯔꯒꯤ ꯔꯤꯒꯨꯂꯔ ꯚꯦꯀꯦꯟꯁꯤ ꯄꯣꯁꯠ ꯑꯃꯗ ꯑꯦꯗꯖꯁ ꯇꯧꯗ꯭ꯔꯤꯕ ꯐꯥꯎꯕ ꯂꯩꯒꯗꯕꯅꯤ ꯍꯥꯏꯅ ꯄꯜꯂꯤ꯫ ꯃꯈꯥ ꯇꯥꯅ ꯃꯇꯝ ꯑꯗꯨꯒꯤ ꯐꯝꯈꯤꯕ DPCꯒꯤ ꯃꯇꯨꯡ ꯏꯟꯅ ꯄꯤꯇꯤꯁꯅꯔꯁꯤꯡ ꯑꯁꯤ ꯏꯪ 2019ꯒꯤ ꯖꯅꯋꯥꯔꯤ 3ꯗ ꯑꯦꯁꯤꯁꯇꯦꯟꯠ ꯄ꯭ꯔꯣꯐꯦꯁꯔ ꯅꯟ ꯐꯪꯁꯅꯦꯜ ꯑꯣꯏꯅ ꯑꯞꯒ꯭ꯔꯦꯗꯦꯁꯟ ꯄꯤꯗꯨꯅ ꯄ꯭ꯔꯃꯣꯁꯟ ꯄꯤꯈꯤ, ꯑꯗꯨꯒ ꯃꯁꯥ ꯃꯁꯥꯒꯤ ꯄꯣꯁꯁꯤꯡꯗ ꯖꯣꯏꯟ ꯇꯧꯈꯤ꯫ ꯃꯇꯝ ꯑꯗꯨꯗ ꯗꯤꯄꯥꯔꯠꯃꯦꯟꯠ ꯑꯣꯐ ꯑꯣꯕꯁꯇꯦꯇ꯭ꯔꯤꯛꯁ ꯑꯦꯟ ꯒꯥꯏꯅꯣꯀꯣꯂꯣꯖꯤꯒꯤ ꯑꯦꯁꯤꯁꯇꯦꯟꯠ ꯄ꯭ꯔꯣꯐꯦꯁꯔꯁꯤꯡꯒꯤ ꯐꯝ ꯍꯥꯡꯗꯨꯅ ꯂꯩꯕꯅ ꯃꯔꯝ ꯑꯣꯏꯔꯒ ꯗꯣꯛꯇꯔ Ch. Dipendra ꯁꯤꯡꯍ, ꯆꯍꯤ 42, ꯗꯣꯛꯇꯔ ꯅꯥꯎꯔꯦꯝ ꯁꯨꯅꯟꯗ ꯆꯅꯨ, ꯆꯍꯤ 42, ꯗꯣꯛꯇꯔ ꯃꯌꯥꯡꯂꯝꯕꯝ ꯔꯣꯅꯤꯇꯥ ꯗꯦꯕꯤ, ꯆꯍꯤ 40, ꯑꯃꯁꯨꯡ ꯗꯣꯛꯇꯔ ꯃꯦꯂꯣꯗꯤ ꯕꯨꯁꯨꯝ, ꯆꯍꯤ 38 ꯑꯁꯤ ꯑꯞꯒ꯭ꯔꯦꯗꯦꯁꯟ ꯇꯧꯗꯨꯅ ꯑꯦꯁꯤꯁꯇꯦꯟꯠ ꯄ꯭ꯔꯣꯐꯦꯁꯔ ꯅꯟ ꯐꯪꯁꯅꯦꯜ ꯄꯣꯁꯠꯀꯤ ꯑꯣꯏꯅ ꯑꯦꯄꯣꯏꯟꯠ ꯇꯧꯈꯤꯕꯒ ꯂꯣꯏꯅꯅ ꯃꯈꯣꯏꯅ ꯗꯥꯏꯔꯦꯛꯇꯔ ꯖꯦꯅꯤꯝꯁꯇ ꯏꯪ 2019ꯒꯤ ꯖꯅꯋꯥꯔꯤ 4ꯗ ꯃꯈꯣꯏ ꯃꯈꯣꯏꯒꯤ ꯔꯤꯄ꯭ꯔꯖꯦꯟꯇꯦꯁꯟꯁꯤꯡ ꯊꯥꯗꯨꯅ ꯗꯤꯄꯥꯔꯠꯃꯦꯟꯠ ꯑꯣꯐ ꯑꯣꯕꯁꯇꯦꯇ꯭ꯔꯤꯛꯁ ꯑꯦꯟ ꯒꯥꯏꯅꯣꯀꯣꯂꯣꯖꯤꯗ ꯑꯦꯗꯖꯁ ꯇꯧꯗꯨꯅ ꯔꯤꯒꯨꯂꯔ ꯕꯦꯁꯤꯁꯇ ꯑꯦꯁꯤꯁꯇꯦꯟꯠ ꯄ꯭ꯔꯣꯐꯦꯁꯔꯒꯤ ꯐꯝ ꯑꯁꯤ ꯊꯥꯖꯤꯟꯅꯕ ꯍꯥꯏꯖꯈꯤ꯫ ꯑꯗꯨꯝ ꯇꯧꯅ ꯂꯦꯝꯍꯧꯔꯤꯕ ꯄꯤꯇꯤꯁꯅꯔꯁꯤꯡꯅ ꯃꯈꯣꯏꯒꯤ ꯆꯥꯅꯕ ꯄꯣꯁꯁꯤꯡ ꯑꯁꯤ ꯑꯦꯁꯣꯁꯤꯌꯦꯠ ꯄ꯭ꯔꯣꯐꯦꯁꯔꯁꯤꯡꯒꯤ ꯐꯝ ꯍꯥꯡꯂꯛꯄꯒ ꯂꯣꯏꯅꯅ ꯃꯈꯣꯏ ꯃꯈꯣꯏꯒꯤ ꯔꯤꯄ꯭ꯔꯖꯦꯟꯇꯦꯁꯟꯁꯤꯡ ꯀꯝꯄꯤꯇꯦꯟꯠ ꯑꯣꯊꯣꯔꯤꯇꯤꯗ ꯊꯥꯔꯕ ꯃꯇꯨꯡ ꯑꯦꯁꯤꯁꯇꯦꯟꯠ ꯄ꯭ꯔꯣꯐꯦꯁꯔ ꯑꯣꯏꯅ ꯔꯦꯁꯄꯣꯟꯗꯦꯟꯠ ꯑꯣꯊꯣꯔꯤꯇꯤꯅ ꯐꯝ ꯄꯨꯍꯟꯈꯤ꯫ ꯃꯁꯤꯒꯤ ꯃꯇꯨꯡ ꯇꯥꯔꯛꯄꯗ ꯄꯤꯇꯤꯁꯅꯔꯁꯤꯡꯅ ꯔꯨꯜ 7Hꯀꯤ ꯃꯈꯥꯗ ꯃꯈꯣꯏꯁꯤꯡ ꯑꯁꯤ ꯔꯤꯒꯨꯂꯔ ꯚꯦꯀꯦꯟꯁꯤ ꯂꯩꯔꯤꯕ ꯄꯣꯁꯁꯤꯡ ꯑꯁꯤꯗ ꯑꯦꯗꯖꯁ ꯇꯧꯐꯝ ꯊꯣꯛꯏ ꯍꯥꯏꯅ ꯁꯕꯃꯤꯁꯟ ꯇꯧꯈꯤ ꯍꯥꯏꯅ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯗꯅ ꯑꯃꯨꯛ UPꯗ ꯗꯂꯤꯠ ꯃꯆꯤꯟ ꯃꯅꯥꯎ ꯔꯦꯞ ꯇꯧꯔꯒ ꯎꯗ ꯌꯥꯜꯂꯒ ꯊꯝꯂꯝꯂꯦ꯫ UPꯗ ꯗꯂꯤꯠ ꯅꯨꯄꯤ ꯃꯆꯤꯟ ꯃꯅꯥꯎ ꯏꯖꯠ ꯃꯥꯡꯍꯟꯕꯤꯔꯕ ꯃꯇꯨꯡꯗ ꯊꯧꯔꯤ ꯌꯥꯜꯂꯒ ꯁꯤꯗꯨꯅ ꯂꯩꯔꯝꯕ ꯊꯦꯡꯅꯔꯦ ꯍꯥꯏꯅ ꯄꯨꯂꯤꯁꯀꯤ ꯄꯥꯎꯒꯤ ꯃꯇꯨꯡ ꯏꯟꯅ ꯐꯣꯡꯗꯣꯔꯛꯂꯤ꯫ ꯄꯨꯂꯤꯁꯅ ꯊꯧꯗꯣꯛ ꯑꯗꯨꯒ ꯃꯔꯤ ꯂꯩꯅꯅ ꯃꯤꯑꯣꯏ ꯇꯔꯨꯛ ꯐꯥꯒꯠꯈ꯭ꯔꯦ꯫ ꯎꯠꯇꯔ ꯄ꯭ꯔꯗꯦꯁꯀꯤ ꯂꯈꯤꯝꯄꯨꯔ ꯈꯦꯔꯤ ꯗꯤꯁꯇ꯭ꯔꯤꯛꯇ ꯊꯣꯛꯈꯤꯕ ꯊꯧꯗꯣꯛ ꯑꯗꯨꯅ ꯃꯔꯝ ꯑꯣꯏꯔꯒ ꯃꯤꯌꯥꯝ ꯈꯣꯏꯔꯥꯡ ꯈꯣꯏꯁꯥꯎꯅꯕ ꯄꯣꯛꯍꯟꯈꯤ꯫ ꯄꯨꯂꯤꯁꯅ ꯊꯧꯗꯣꯛ ꯑꯗꯨꯒ ꯃꯔꯤ ꯂꯩꯅꯅ ꯐꯒꯠꯂꯕ ꯑꯦꯀ꯭ꯌꯨꯁ ꯑꯃꯅꯗꯤ ꯅꯨꯄꯤ ꯃꯆꯥ ꯑꯅꯤ ꯑꯗꯨ ꯏꯖꯠ ꯃꯥꯡꯍꯜꯂꯕ ꯃꯇꯨꯡꯗ ꯍꯥꯠꯇꯣꯛꯂꯒ ꯊꯧꯔꯤ ꯌꯥꯟꯁꯤꯟꯗꯨꯅ ꯊꯝꯂꯝꯕꯅꯤ ꯍꯥꯏꯕ ꯌꯥꯈ꯭ꯔꯦ꯫ ꯚꯤꯛꯇꯤꯝ ꯑꯣꯏꯈ꯭ꯔꯕ ꯃꯤꯑꯣꯏꯁꯤꯡ ꯑꯗꯨꯒꯤ ꯏꯃꯨꯡ ꯃꯅꯨꯡꯅ ꯂꯨꯄꯥ ꯀ꯭ꯔꯣꯔ 1ꯒꯤ ꯁꯦꯟꯐꯝ ꯑꯃꯗꯤ ꯒꯣꯚꯔꯟꯃꯦꯟꯠꯀꯤ ꯖꯣꯕ ꯑꯃ ꯂꯩꯈꯤꯗ꯭ꯔꯕ ꯅꯨꯄꯤ ꯃꯆꯤꯟ ꯃꯅꯥꯎꯗ ꯊꯕꯛ ꯄꯤꯕ ꯑꯃꯗꯤ ꯑꯦꯀ꯭ꯌꯨꯁ ꯑꯗꯨ ꯁꯤꯕꯒꯤ ꯗꯟꯗꯤ ꯄꯤꯅꯕꯁꯨ ꯃꯤꯌꯥꯝꯅ ꯇꯛꯁꯤꯟꯈꯤ ꯍꯥꯏꯔꯦ ꯍꯥꯏꯅꯁꯨ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯗꯅ ꯑꯃꯨꯛ ꯌꯨꯀ꯭ꯔꯦꯟꯅ ꯂꯥꯟ ꯃꯥꯏ ꯄꯥꯛꯄꯒꯤ ꯂꯃꯟ ꯈꯨꯝꯗꯨꯅ ꯔꯁꯤꯌꯥꯅ ꯃꯤꯁꯥꯏꯜ ꯑꯦꯇꯦꯛ ꯆꯠꯊꯔꯛꯈꯤꯕꯗ ꯗꯥꯝ ꯀꯥꯏꯔꯦ, ꯌꯨꯝ ꯀꯌꯥ ꯊꯨꯝꯖꯤꯟꯈ꯭ꯔꯦ꯫ ꯌꯨꯀ꯭ꯔꯦꯟꯅ ꯂꯥꯟ ꯃꯥꯏ ꯄꯥꯛꯇꯨꯅ ꯂꯝ ꯁ꯭ꯀ꯭ꯋꯥꯔ ꯀꯤꯂꯣꯃꯤꯇꯔ 8000 ꯍꯦꯟꯅ ꯂꯧꯁꯤꯟꯈ꯭ꯔꯕ ꯃꯇꯨꯡ ꯇꯥꯔꯛꯄꯗ ꯔꯁꯤꯌꯥꯅ ꯂꯃꯟ ꯈꯨꯝꯗꯨꯅ ꯃꯤꯁꯥꯏꯜ ꯑꯦꯇꯦꯛ ꯆꯠꯊꯔꯛꯈꯤꯕꯒꯤ ꯊꯧꯗꯣꯛꯇ ꯌꯨꯀ꯭ꯔꯦꯟꯒꯤ ꯈꯥ ꯊꯪꯕ ꯁꯤꯇꯤ ꯀ꯭ꯔꯤꯚꯤ ꯔꯤꯍꯥꯒꯤ ꯃꯅꯥꯛ ꯅꯛꯄꯗ ꯂꯩꯕ ꯔꯤꯖꯔꯚꯔ ꯗꯥꯝ ꯑꯃꯗ ꯃꯤꯁꯥꯏꯜ ꯑꯦꯇꯦꯛ ꯆꯠꯊꯔꯛꯄꯗꯒꯤ ꯀꯥꯏꯗꯨꯅ ꯌꯨꯝ ꯀꯌꯥ ꯑꯃ ꯄꯥꯛ ꯁꯟꯅ ꯏꯁꯤꯡ ꯊꯨꯝꯖꯤꯟꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯔꯛꯂꯤ꯫ ꯀ꯭ꯔꯤꯚꯤ ꯔꯤꯍꯥ ꯁꯤꯇꯤꯗ ꯂꯩꯕ ꯔꯦꯁꯤꯗꯦꯟꯠꯁꯤꯡ ꯑꯗꯨ ꯊꯪꯅꯅ ꯂꯩꯔꯤꯕ ꯔꯦꯁꯤꯗꯦꯟꯠꯁꯤꯡ ꯑꯗꯨ ꯏꯁꯤꯡ ꯊꯨꯝꯖꯤꯜꯂꯛꯄꯅ ꯃꯔꯝ ꯑꯣꯏꯔꯒ ꯁꯥꯐꯒꯗꯕ ꯃꯐꯝ ꯌꯦꯡꯗꯨꯅ ꯍꯥꯡꯗꯣꯛꯅꯕ ꯈꯪꯍꯟꯈ꯭ꯔꯦ꯫ ꯑꯗꯨꯃꯥꯏꯅꯃꯛ ꯁꯤꯆꯨꯋꯦꯁꯟ ꯅꯤꯡꯊꯤꯖꯅ ꯀꯟꯇ꯭ꯔꯣꯜ ꯇꯧꯏ ꯍꯥꯏꯅ ꯁꯤꯇꯤ ꯑꯁꯤꯒꯤ ꯍꯦꯗ ꯑꯂꯦꯛꯖꯦꯟꯗꯔ ꯚꯤꯜꯀꯨꯜꯅ ꯍꯥꯏꯔꯤ꯫ ꯌꯨꯀ꯭ꯔꯦꯟꯒꯤ ꯃꯥꯏꯀꯩꯗꯒꯤ ꯐꯣꯡꯗꯣꯔꯛꯈꯤꯕꯗ, ꯍꯟꯗꯛꯇ ꯌꯨꯀ꯭ꯔꯦꯟꯅ ꯀꯥꯎꯟꯇꯔ ꯑꯣꯐꯦꯟꯁꯤꯞ ꯆꯠꯊꯈꯤꯕꯗ ꯗꯥꯝꯒꯤ ꯂꯥꯟ ꯃꯥꯏ ꯄꯥꯛꯄ ꯉꯝꯂꯛꯈꯤꯕ ꯑꯗꯨꯅ ꯃꯔꯝ ꯑꯣꯏꯔꯒ ꯔꯁꯤꯌꯥꯅ ꯂꯃꯟ ꯈꯨꯝꯗꯨꯅ ꯗꯥꯝ ꯑꯗꯨꯗ ꯑꯦꯇꯦꯛ ꯆꯠꯊꯔꯛꯈꯤꯕꯅꯤ꯫ ꯃꯔꯛ ꯑꯁꯤꯗ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯔꯁꯤꯌꯟ ꯃꯤꯁꯥꯏꯜ ꯑꯦꯇꯦꯛ ꯆꯠꯊꯔꯛꯇꯨꯅ ꯗꯥꯝ ꯊꯨꯒꯥꯏꯈꯤꯕꯒꯤ ꯊꯧꯑꯣꯡ ꯑꯗꯨ ꯑꯀꯟꯕ ꯃꯑꯣꯡꯗ ꯌꯥꯅꯤꯡꯗꯕ ꯎꯠꯈꯤꯕꯒ ꯂꯣꯏꯅꯅ ꯔꯁꯤꯌꯥꯕꯨ ꯇꯦꯔꯣꯔꯤꯁ ꯁ꯭ꯇꯦꯠ ꯑꯃꯅꯤ ꯍꯥꯏꯅ ꯁꯤꯡꯊꯥꯈ꯭ꯔꯦ꯫ ꯖꯦꯂꯦꯟꯁꯀꯤꯅ ꯐꯣꯡꯗꯣꯛꯈꯤꯕꯗ, ꯌꯨꯀ꯭ꯔꯦꯟꯒꯤ ꯊꯧꯅꯥ ꯐꯔꯕ ꯂꯥꯟꯃꯤꯁꯤꯡꯅ ꯌꯥꯝꯅ ꯈꯨꯠꯂꯥꯏ ꯊꯨꯅ ꯆꯪꯁꯤꯟꯈꯤꯕ ꯀꯥꯎꯟꯇꯔ ꯑꯣꯐꯦꯟꯁꯤꯞꯇ ꯈꯥꯡꯕ ꯉꯝꯗꯕꯗꯒꯤ ꯃꯤꯆꯦꯜ ꯑꯣꯏꯈ꯭ꯔꯕ ꯔꯁꯤꯌꯥꯒꯤ ꯃꯤꯐꯠꯇ ꯂꯥꯟꯃꯤꯁꯤꯡ ꯑꯗꯨꯅ ꯑꯔꯥꯞꯄ ꯃꯐꯝꯗꯒꯤ ꯃꯤꯁꯥꯏꯜ ꯑꯦꯇꯦꯛ ꯆꯠꯊꯔꯛꯇꯨꯅ ꯗꯥꯝ ꯑꯗꯨ ꯊꯨꯒꯥꯏꯈꯤꯕꯅꯤ꯫ ꯍꯟꯗꯛꯇ ꯌꯨꯀ꯭ꯔꯦꯟꯒꯤ ꯑꯥꯔꯃꯤꯅ ꯔꯁꯤꯌꯥꯅ ꯑꯣꯀꯨꯄꯥꯏ ꯇꯧꯗꯨꯅ ꯂꯩꯔꯝꯂꯕ ꯂꯝ ꯁ꯭ꯀ꯭ꯋꯥꯔ ꯀꯤꯂꯣꯃꯤꯇꯔ 8000 ꯍꯦꯟꯅ ꯑꯃꯨꯛ ꯍꯟꯅ ꯂꯧꯁꯤꯟꯕ ꯉꯝꯈ꯭ꯔꯕꯅꯤ꯫ ꯃꯍꯥꯛꯀꯤ ꯁ꯭ꯄꯤꯆꯇ ꯖꯦꯂꯦꯟꯁꯀꯤꯅ ꯍꯥꯏꯈꯤꯕꯗ, ꯔꯤꯖꯔꯚꯔ ꯑꯗꯨ ꯃꯤꯂꯤꯇꯔꯤꯒ ꯃꯔꯤ ꯂꯩꯅꯕ ꯄꯣꯠꯁꯛꯁꯨ ꯅꯠꯇꯦ꯫ ꯃꯇꯧ ꯀꯔꯝꯅ ꯔꯁꯤꯌꯟ ꯔꯤꯖꯔꯚꯔ ꯑꯗꯨꯗ ꯑꯦꯇꯦꯛ ꯆꯠꯊꯔꯛꯂꯤꯕꯅꯣ ꯍꯥꯏꯕꯒꯤ ꯋꯥꯍꯪꯁꯨ ꯃꯍꯥꯛꯅ ꯍꯪꯈꯤ꯫ ꯀ꯭ꯔꯤꯚꯤ ꯔꯤꯍꯥ ꯁꯤꯇꯤꯗ ꯂꯩꯕ ꯗꯥꯝ ꯑꯗꯨꯗ ꯃꯤꯁꯥꯏꯜ ꯑꯅꯤ ꯀꯥꯞꯁꯤꯟꯗꯨꯅ ꯑꯦꯇꯦꯛ ꯆꯠꯊꯔꯛꯈꯤꯕꯗꯒꯤ ꯏꯁꯤꯡ ꯄꯥꯊꯣꯔꯛꯇꯨꯅ ꯌꯨꯝ 112 ꯔꯣꯝ ꯊꯨꯝꯖꯤꯟꯈ꯭ꯔꯦ꯫ ꯑꯗꯨꯕꯨ ꯈꯨꯗꯣꯡꯊꯤꯅꯤꯡꯉꯥꯏ ꯑꯣꯏꯗ꯭ꯔꯦ꯫ ꯁꯤꯇꯤꯒꯤ ꯋꯥꯇꯔ ꯁꯄ꯭ꯂꯥꯏꯒꯤ ꯊꯕꯛꯇꯤ ꯑꯀꯥꯏꯕ ꯑꯣꯏꯔꯦ꯫ ꯁꯤꯇꯤ ꯑꯁꯤꯗ ꯃꯤꯑꯣꯏ ꯂꯥꯈ 6 ꯂꯣꯝ ꯍꯦꯟꯅ ꯂꯩꯔꯤ꯫ ꯗꯥꯝ ꯑꯗꯨ ꯀꯥꯏꯈꯤꯕꯅ ꯃꯔꯝ ꯑꯣꯏꯔꯒ ꯏꯟꯍꯨꯂꯦꯠ ꯇꯨꯔꯦꯜꯒꯤ ꯏꯁꯤꯡꯒꯤ ꯃꯃꯥꯏ ꯍꯟꯊꯔꯦ꯫ ꯃꯁꯤꯗ ꯃꯤꯁꯤ ꯃꯤꯅꯥ ꯊꯣꯛꯈꯤꯗꯦ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯃꯄꯥꯟ ꯂꯝꯒꯤ ꯄꯥꯎ ꯄꯤꯖꯒꯦ꯫ ꯌꯨꯀ꯭ꯔꯦꯟꯗꯒꯤ ꯃꯦꯗꯤꯀꯦꯜ ꯇꯝꯂꯒ ꯍꯜꯂꯛꯄ ꯃꯍꯩꯔꯣꯏꯁꯤꯡ ꯏꯟꯗꯤꯌꯟ ꯀꯣꯂꯦꯖꯇ ꯑꯦꯀꯣꯃꯣꯗꯦꯠ ꯇꯧꯕ ꯉꯝꯂꯣꯏ, ꯁꯦꯟꯇꯔꯅ ACꯗ ꯈꯪꯍꯟꯈ꯭ꯔꯦ꯫ ꯌꯨꯀ꯭ꯔꯦꯟꯗ ꯃꯦꯗꯤꯀꯦꯜ ꯇꯝꯂꯨꯔꯒ ꯍꯜꯂꯛꯄ ꯃꯍꯩꯔꯣꯏꯁꯤꯡ ꯏꯟꯗꯤꯌꯟ ꯃꯦꯗꯤꯀꯦꯜ ꯀꯣꯂꯦꯖꯇ ꯇꯝꯍꯟꯕ ꯉꯝꯂꯣꯏ ꯍꯥꯏꯅ ꯁꯦꯟꯇ꯭ꯔꯦꯜ ꯒꯣꯚꯔꯟꯃꯦꯟꯠꯅ ꯁꯨꯄ꯭ꯔꯤꯝ ꯀꯣꯔꯠꯇ ꯈꯪꯍꯟꯈ꯭ꯔꯦ ꯍꯥꯏꯅ ꯑꯣꯐꯤꯁꯤꯌꯦꯜ ꯁꯣꯔꯁ ꯑꯃꯒꯤ ꯃꯇꯨꯡ ꯏꯟꯅ ꯐꯣꯡꯗꯣꯔꯛꯂꯤ꯫ ꯌꯨꯀ꯭ꯔꯦꯟꯗ ꯃꯦꯗꯤꯀꯦꯜ ꯇꯝꯂꯨꯔꯒ ꯍꯜꯂꯛꯄ ꯃꯍꯩꯔꯣꯏꯁꯤꯡ ꯑꯗꯨ ꯏꯟꯗꯤꯌꯥꯒꯤ ꯃꯦꯗꯤꯀꯦꯜ ꯀꯣꯂꯦꯖꯇ ꯇꯝꯍꯟꯕ ꯌꯥꯅꯕꯒꯤ ꯅꯦꯁꯅꯦꯜ ꯃꯦꯗꯤꯀꯦꯜ ꯀꯃꯤꯁꯟ ꯑꯦꯛꯀꯤ ꯑꯌꯥꯕ ꯄ꯭ꯔꯣꯕꯤꯖꯟꯁ ꯂꯩꯇꯦ꯫ ꯀꯔꯤꯒꯨꯝꯕ ꯌꯨꯀ꯭ꯔꯦꯟꯗ ꯃꯦꯗꯤꯀꯦꯜ ꯇꯝꯂꯨꯔꯕ ꯃꯍꯩꯔꯣꯏꯁꯤꯡ ꯑꯗꯨ ꯍꯜꯂꯛꯂꯒ ꯏꯟꯗꯤꯌꯥꯒꯤ ꯃꯦꯗꯤꯀꯦꯜ ꯀꯣꯂꯦꯖꯇ ꯇꯝꯍꯟꯕ ꯊꯣꯛꯂꯒꯗꯤ, ꯃꯁꯤꯗ ꯏꯟꯗꯤꯌꯥꯗ ꯂꯩꯔꯤꯕ ꯃꯦꯗꯤꯀꯦꯜ ꯏꯗꯨꯀꯦꯁꯟꯒꯤ ꯁ꯭ꯇꯦꯟꯗꯔꯗ ꯑꯁꯤꯗ ꯑꯀꯥꯏꯕ ꯊꯣꯛꯀꯅꯤ ꯍꯥꯏꯕꯒꯤ ꯅꯨꯡꯅꯥꯡꯕ ꯂꯩ ꯍꯥꯏꯅ ꯁꯨꯄ꯭ꯔꯤꯝ ꯀꯣꯔꯠꯇ ꯐꯥꯏꯜ ꯇꯧꯔꯛꯈꯤꯕ ꯀꯥꯎꯟꯇꯔ ꯑꯦꯐꯤꯗꯦꯚꯤꯠꯇ ꯁꯦꯟꯇꯔꯅ ꯋꯥꯐꯝ ꯑꯁꯤ ꯐꯣꯡꯗꯣꯔꯛꯈꯤꯕꯅꯤ꯫ ꯌꯨꯀ꯭ꯔꯦꯟꯗ ꯃꯦꯗꯤꯀꯦꯜ ꯀꯣꯔꯁ ꯊꯥꯗꯣꯛꯂꯒ ꯂꯥꯛꯂꯕ ꯏꯟꯗꯤꯌꯥꯒꯤ ꯃꯍꯩꯔꯣꯏꯁꯤꯡ ꯑꯗꯨꯒꯤ ꯔꯤꯂꯤꯐ ꯄꯤꯕꯤꯅꯕ ꯊꯥꯔꯛꯈꯤꯕ ꯄꯤꯇꯤꯁꯟꯒꯤ ꯕꯦꯠꯆ ꯑꯃꯒꯤ ꯄꯥꯎꯈꯨꯝ ꯄꯤꯔꯗꯨꯅ ꯍꯦꯜꯊ ꯑꯃꯗꯤ ꯐꯦꯃꯤꯂꯤ ꯋꯦꯜꯐꯤꯌꯔ ꯃꯤꯅꯤꯁꯇ꯭ꯔꯤꯒꯤ ꯁꯦꯀ꯭ꯔꯦꯇꯔꯤꯅ ꯋꯥꯐꯝ ꯑꯁꯤ ꯐꯣꯡꯗꯣꯛꯈꯤꯕꯅꯤ꯫ ꯔꯁꯤꯌꯥꯅ ꯐꯦꯕ꯭ꯔꯨꯋꯥꯔꯤ ꯊꯥꯗ ꯌꯨꯀ꯭ꯔꯦꯟ ꯑꯦꯇꯦꯛ ꯆꯠꯊꯈ꯭ꯔꯕ ꯃꯇꯨꯡ ꯇꯥꯔꯛꯄꯗ ꯌꯨꯀ꯭ꯔꯦꯟꯗ ꯂꯩꯔꯤꯕ ꯏꯟꯗꯤꯌꯥꯒꯤ ꯃꯍꯩꯔꯣꯏꯁꯤꯡ ꯑꯗꯨ ꯃꯔꯝꯗꯝ ꯏꯟꯗꯤꯌꯥꯗ ꯍꯜꯂꯛꯈꯤꯕꯅ ꯃꯈꯣꯏꯒꯤ ꯃꯦꯗꯤꯀꯦꯜ ꯇꯝꯕꯒꯤ ꯂꯝꯗ ꯑꯀꯥꯏꯕ ꯄꯤꯗꯨꯅ ꯂꯥꯛꯈꯤꯕꯅꯤ꯫ ꯁꯦꯟꯇꯔꯅ ꯃꯈꯥ ꯇꯥꯅ ꯄꯜꯂꯤꯕ ꯋꯥꯐꯝꯗꯤ, ꯃꯄꯥꯟ ꯂꯩꯕꯥꯛꯇ ꯃꯦꯗꯤꯀꯦꯜ ꯇꯝꯕ ꯆꯠꯂꯨꯕ ꯃꯍꯩꯔꯣꯏꯁꯤꯡ ꯑꯗꯨ ꯅꯤꯠꯀꯤ ꯃꯣꯇꯤꯞꯇ ꯁꯣꯟꯊꯕ ꯑꯃꯗꯤ ꯁꯦꯜꯒꯤ ꯆꯥꯗꯤꯡ ꯍꯟꯊꯕꯅ ꯃꯔꯝ ꯑꯣꯏ꯫ ꯃꯦꯔꯤꯠ ꯌꯥꯎꯗꯕ ꯃꯍꯩꯔꯣꯏꯁꯤꯡꯕꯨ ꯏꯟꯗꯤꯌꯥꯒꯤ ꯃꯔꯨꯑꯣꯏꯕ ꯃꯦꯗꯤꯀꯦꯜ ꯀꯣꯂꯦꯖꯁꯤꯡꯗ ꯇꯝꯍꯟꯕ ꯊꯣꯛꯂꯒꯗꯤ ꯃꯗꯨꯅ ꯁ꯭ꯇꯦꯟꯗꯔꯗ ꯍꯟꯊꯔꯛꯄ ꯌꯥꯕꯒꯤ ꯈꯨꯗꯣꯡꯊꯤꯕ ꯂꯩꯔꯤꯕꯅꯤ꯫ ꯏꯟꯗꯤꯌꯟ ꯀꯣꯂꯦꯖꯀꯤ ꯐꯤ ꯁ꯭ꯇ꯭ꯔꯛꯆꯔꯁꯤꯡꯗꯁꯨ ꯃꯈꯣꯏꯅ ꯑꯦꯐꯣꯔꯗ ꯇꯧꯕ ꯉꯝꯂꯣꯏ꯫ ꯁꯦꯟꯇꯔꯒꯤ ꯋꯥꯔꯣꯜ ꯑꯗꯨꯗ ꯃꯈꯥ ꯇꯥꯅ ꯍꯥꯏꯔꯤꯕꯗꯤ, ꯀꯦꯁ ꯑꯁꯤꯗ ꯌꯥꯎꯗꯕ ꯃꯍꯩꯔꯣꯏꯁꯤꯡ ꯑꯗꯨꯕꯨ ꯏꯟꯗꯤꯌꯥꯒꯤ ꯃꯔꯨꯑꯣꯏꯕ ꯃꯦꯗꯤꯀꯦꯜ ꯀꯣꯂꯦꯖꯁꯤꯡꯗ ꯑꯦꯗꯃꯤꯁꯟ ꯇꯧꯕ ꯌꯥꯍꯟꯕ ꯍꯥꯏꯕꯁꯤ ꯑꯔꯥꯟꯕ ꯊꯧꯑꯣꯡ ꯑꯃ ꯑꯣꯏꯒꯅꯤ꯫ ꯃꯁꯤꯅ ꯃꯦꯗꯤꯀꯦꯜ ꯀꯣꯂꯦꯖꯇ ꯇꯝꯅꯤꯡꯂꯤꯕ ꯏꯟꯗꯤꯌꯥꯒꯤ ꯃꯦꯔꯤꯠ ꯂꯩꯔꯕ ꯃꯍꯩꯔꯣꯏꯁꯤꯡꯗ ꯃꯥꯡꯖꯕ ꯂꯥꯛꯀꯅꯤ꯫ ꯀꯔꯤꯒꯨꯝꯕ ꯃꯈꯣꯏꯅ ꯏꯟꯗꯤꯌꯥꯗ ꯂꯩꯔꯤꯕ ꯃꯦꯗꯤꯀꯦꯜ ꯀꯣꯂꯦꯖꯁꯤꯡꯗ ꯇꯝꯒꯦ ꯍꯥꯏꯕ ꯇꯥꯔꯒꯁꯨ, ꯏꯟꯁꯇꯤꯇ꯭ꯌꯨꯠꯁꯤꯡꯒꯤ ꯐꯤ ꯑꯗꯨ ꯃꯈꯣꯏꯅ ꯑꯦꯐꯣꯔꯗ ꯇꯧꯕ ꯉꯝꯂꯣꯏ ꯍꯥꯏꯔꯦ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯈꯔꯅ, ꯗꯂꯤꯠ ꯅꯨꯄꯤ ꯃꯆꯥ ꯑꯅꯤ ꯔꯦꯞ ꯇꯧꯔꯕ ꯃꯇꯨꯡ ꯍꯥꯠꯇꯣꯛꯇꯨꯅ ꯊꯅꯝꯕꯗ ꯆꯦꯟꯅꯕ ꯃꯤꯑꯣꯏꯁꯤꯡ ꯂꯦꯝꯅ ꯊꯥꯔꯣꯏꯗꯕꯅꯤ, ꯔꯥꯍꯨꯜ ꯒꯥꯟꯙꯤ꯫ ꯎꯠꯇꯔ ꯄ꯭ꯔꯗꯦꯁꯀꯤ ꯃꯅꯨꯡ ꯆꯟꯕ ꯂꯈꯤꯝꯄꯨꯔ ꯈꯦꯔꯤ ꯑꯦꯔꯤꯌꯥꯗ ꯆꯍꯤ ꯅꯧꯔꯤꯕꯤ ꯗꯂꯤꯠ ꯅꯨꯄꯤ ꯃꯆꯥ ꯑꯅꯤ ꯀꯤꯗꯅꯦꯞ ꯇꯧꯗꯨꯅ ꯄꯨꯈ꯭ꯔꯕ ꯃꯇꯨꯡ ꯔꯦꯞ ꯇꯧꯗꯨꯅ ꯍꯥꯠꯇꯣꯛꯂꯝꯕꯒꯤ ꯊꯧꯗꯣꯛꯇ ꯆꯦꯟꯅꯔꯤꯕ ꯃꯤꯑꯣꯏꯁꯤꯡ ꯂꯦꯝꯅ ꯊꯥꯔꯣꯏꯗꯕꯅꯤ ꯍꯥꯏꯅ ꯀꯣꯡꯒ꯭ꯔꯦꯁ ꯂꯨꯆꯤꯡꯕ ꯔꯥꯍꯨꯜ ꯒꯥꯟꯙꯤꯅ ꯐꯣꯡꯗꯣꯔꯛꯂꯤ꯫ ꯊꯧꯗꯣꯛ ꯑꯁꯤꯒ ꯃꯔꯤ ꯂꯩꯅꯅ ꯔꯥꯍꯨꯜ ꯒꯥꯟꯙꯤꯅ ꯐꯣꯡꯗꯣꯛꯈꯤꯕꯗ, ꯆꯍꯤ ꯅꯧꯔꯤꯕꯤ ꯗꯂꯤꯠ ꯅꯨꯄꯤ ꯃꯆꯥ ꯑꯅꯤꯕꯨ ꯅꯨꯡꯊꯤꯜ ꯐꯨꯕꯣꯞꯇ ꯃꯁꯥꯒꯤ ꯃꯌꯨꯝꯗꯒꯤ ꯀꯤꯗꯅꯦꯞ ꯇꯧꯗꯨꯅ ꯄꯨꯈ꯭ꯔꯕ ꯃꯇꯨꯡ ꯔꯦꯞ ꯇꯧꯈꯤꯕ ꯑꯃꯗꯤ ꯃꯗꯨꯗꯒꯤ ꯍꯦꯟꯗꯣꯛꯇꯨꯅ ꯃꯤꯑꯣꯏꯕꯒꯤ ꯃꯤꯅꯨꯡꯁꯤꯒꯤ ꯋꯥꯡꯃꯗ ꯎ ꯄꯥꯝꯕꯤ ꯑꯃꯗ ꯊꯧꯔꯤꯅ ꯌꯥꯜꯂꯒ ꯊꯅꯝꯕꯒꯤ ꯊꯧꯗꯣꯛ ꯑꯁꯤ ꯉꯥꯛꯄꯤꯕ ꯉꯝꯂꯣꯏꯗꯕ ꯊꯧꯗꯣꯛ ꯑꯃꯅꯤ꯫ ꯑꯁꯤꯒꯨꯝꯕ ꯃꯤꯑꯣꯏꯕꯒꯤ ꯋꯥꯈꯜꯂꯣꯟ ꯆꯦꯟꯗꯕ ꯃꯤꯑꯣꯏꯁꯤꯡ ꯑꯁꯤ ꯈꯨꯟꯅꯥꯏꯗ ꯂꯩꯍꯟꯕꯒꯤ ꯃꯊꯧ ꯇꯥꯗꯦ꯫ ꯑꯗꯨꯝ ꯑꯣꯏꯅꯃꯛ, ꯁꯦꯟꯇꯔ ꯑꯃꯁꯨꯡ ꯎꯠꯇꯔ ꯄ꯭ꯔꯗꯦꯁꯇ ꯂꯩꯔꯤꯕ BJPꯅ ꯂꯨꯆꯤꯡꯕ ꯂꯩꯉꯥꯛ ꯑꯁꯤꯅ ꯇꯨꯃꯤꯟꯅ ꯂꯩꯁꯤꯜꯂꯤ꯫ ꯃꯔꯝꯗꯤ ꯔꯦꯞ ꯑꯃꯗꯤ ꯃꯔꯗꯔ ꯀꯦꯁꯇ ꯆꯦꯟꯅꯕ ꯃꯤꯑꯣꯏꯁꯤꯡ ꯆꯩꯔꯥꯛ ꯄꯤꯕꯒꯤ ꯃꯍꯨꯠꯇ ꯍꯔꯥꯎ ꯇꯌꯥꯝꯅ ꯑꯣꯛꯄꯒꯤ ꯆꯠꯅꯕꯤ ꯑꯃ BJPꯒꯤ ꯑꯣꯏꯅ ꯂꯩꯔꯤ꯫ ꯃꯁꯤꯒꯤ ꯃꯌꯦꯛ ꯂꯥꯔꯕ ꯈꯨꯗꯝ ꯍꯥꯏꯕꯕꯨ BJPꯅ ꯂꯨꯆꯤꯡꯕ ꯒꯨꯖꯔꯥꯠꯇ ꯂꯩꯔꯤꯕ ꯂꯩꯉꯥꯛ ꯑꯁꯤꯅ ꯕꯤꯜꯀꯤꯁ ꯕꯥꯅꯣ ꯒꯦꯡ ꯔꯦꯞꯇ ꯆꯦꯟꯅꯕ ꯃꯔꯥꯜ ꯂꯩꯔꯕ ꯃꯤꯑꯣꯏ 11 ꯖꯦꯜꯗꯒꯤ ꯊꯥꯗꯣꯛꯈꯤꯕ ꯑꯃꯗꯤ ꯔꯦꯞ ꯑꯃꯗꯤ ꯃꯔꯗꯔ ꯀꯦꯁꯇ ꯆꯦꯟꯅꯕ ꯃꯤꯑꯣꯏ 11 BJPꯒꯤ ꯊꯧꯃꯤꯁꯤꯡꯅ ꯍꯔꯥꯎ ꯇꯌꯥꯝꯅ ꯑꯣꯛꯈꯤꯕ ꯃꯤꯌꯥꯝꯅ ꯊꯦꯡꯅꯈ꯭ꯔꯕꯅꯤ꯫ ꯃꯁꯤꯅ ꯃꯔꯝ ꯑꯣꯏꯔꯒ ꯂꯩꯕꯥꯛ ꯑꯁꯤꯗ ꯂꯩꯔꯤꯕ ꯅꯨꯄꯤꯁꯤꯡꯒꯤ ꯄꯨꯟꯁꯤꯗ ꯇꯨꯡꯗ ꯀꯔꯤ ꯊꯣꯛꯂꯛꯀꯗꯒꯦ ꯍꯥꯏꯕ ꯇꯝꯕ ꯉꯝꯗꯕ ꯐꯤꯕꯝꯗ ꯂꯥꯛꯂꯦ ꯍꯥꯏꯔꯤ꯫ ꯑꯃꯔꯣꯝꯗ, ꯂꯈꯤꯝꯄꯨꯔ ꯈꯦꯔꯤꯒꯤ SPꯅ ꯐꯣꯡꯗꯣꯔꯛꯈꯤꯕꯒꯤ ꯃꯇꯨꯡ ꯏꯟꯅ, ꯔꯦꯞ ꯑꯃꯗꯤ ꯃꯔꯗꯔ ꯀꯦꯁꯀꯤ ꯊꯧꯗꯣꯛ ꯑꯁꯤꯗ ꯆꯦꯟꯅꯕ ꯃꯤꯑꯣꯏ ꯇꯔꯨꯛ ꯄꯨꯂꯤꯁꯅ ꯐꯥꯔꯦ꯫ ꯐꯥꯔꯕ ꯃꯤꯑꯣꯏꯁꯤꯡ ꯑꯗꯨꯗꯤ ꯖꯨꯅꯦꯗ, ꯁꯣꯍꯤꯜ, ꯍꯥꯐꯤꯖꯨꯔ ꯔꯍꯃꯟ, ꯀꯔꯤꯃꯨꯗꯤꯟ, ꯑꯔꯤꯐ ꯑꯃꯁꯨꯡ ꯁꯣꯇꯨꯅꯤ꯫ ꯃꯈꯣꯏ ꯇꯔꯨꯛ ꯐꯥꯗꯨꯅ ꯋꯥꯍꯪ ꯄꯥꯎꯍꯪ ꯆꯠꯊꯈ꯭ꯔꯕ ꯃꯇꯨꯡ, ꯖꯨꯅꯦꯗ ꯑꯃꯁꯨꯡ ꯁꯣꯍꯤꯜꯅ ꯅꯨꯄꯤ ꯃꯆꯥ ꯑꯅꯤ ꯑꯗꯨꯕꯨ ꯃꯈꯣꯏꯒꯤ ꯃꯌꯨꯝꯗꯒꯤ ꯍꯧꯈꯤꯕ ꯌꯨꯝꯁꯀꯩꯁ ꯅꯨꯃꯤꯠꯇ ꯊꯦꯝꯗꯨꯅ ꯄꯨꯊꯣꯔꯛꯂꯕ ꯃꯇꯨꯡ, ꯃꯈꯣꯏ ꯇꯔꯨꯛꯅ ꯅꯨꯄꯤ ꯃꯆꯥ ꯑꯅꯤꯗꯨꯕꯨ ꯒꯦꯡ ꯔꯦꯞ ꯇꯧꯈꯤꯕꯒ ꯂꯣꯏꯅꯅ ꯍꯥꯠꯇꯣꯛꯈꯤꯕꯅꯤ꯫ ꯃꯈꯣꯏ ꯑꯅꯤ ꯍꯥꯠꯂꯕ ꯃꯇꯨꯡ, ꯈꯨꯡꯒꯪ ꯑꯗꯨꯗꯒꯤ ꯀꯤꯂꯣꯃꯤꯇꯔ 3 ꯂꯣꯝ ꯆꯠꯂꯒ ꯂꯩꯕ ꯃꯐꯝ ꯑꯃꯗ ꯍꯧꯕ ꯎ ꯄꯥꯝꯕꯤ ꯑꯃꯗ ꯊꯧꯔꯤ ꯌꯥꯟꯗꯨꯅ ꯊꯝꯂꯝꯕꯅꯤꯁꯨ ꯍꯥꯏꯔꯤ꯫ ꯑꯇꯣꯞꯄ ꯄꯥꯎ ꯑꯃꯗꯅ ꯑꯃꯨꯛ ꯆꯤꯡꯅꯕ ꯌꯥꯕ ꯈꯨꯗꯝ ꯑꯃꯠꯇ ꯍꯦꯛꯇ ꯊꯦꯡꯅꯕꯗ ꯃꯍꯥꯛꯄꯨ CBIꯅ ꯐꯥꯕꯗ ꯑꯀꯥꯏꯕ ꯂꯩꯇꯦ꯫ ꯂꯤꯀꯔ ꯄꯣꯂꯤꯁꯤꯒ ꯃꯔꯤ ꯂꯩꯅꯅ ꯗꯤꯜꯂꯤꯒꯤ ꯗꯤꯄꯨꯇꯤ ꯆꯤꯐ ꯃꯤꯅꯤꯁꯇꯔ ꯃꯅꯤꯁ ꯁꯤꯁꯣꯗꯤꯌꯥꯒꯤ ꯃꯊꯛꯇ ꯇꯣꯉꯥꯟ ꯇꯣꯉꯥꯟꯕ ꯆꯥꯔꯖ ꯀꯌꯥ ꯇꯧꯔꯛꯄꯒ ꯂꯣꯏꯅꯅ CBIꯅ ꯃꯍꯥꯛꯀꯤ ꯑꯣꯐꯤꯁꯤꯌꯦꯜ ꯔꯦꯁꯤꯗꯦꯟꯁꯇ ꯔꯦꯗ ꯆꯠꯊꯈ꯭ꯔꯕ ꯃꯇꯨꯡ, BJPꯅ ꯗꯤꯜꯂꯤ ꯒꯣꯚꯔꯟꯃꯦꯟꯠꯀꯤ ꯃꯊꯛꯇ ꯁ꯭ꯇꯤꯡ ꯑꯣꯄꯔꯦꯁꯟ ꯑꯃ ꯆꯠꯊꯔꯒꯅꯤ ꯍꯥꯏꯅ ꯐꯣꯡꯗꯣꯛꯈꯤꯕ ꯑꯗꯨꯒꯤ ꯄꯥꯎꯈꯨꯝ ꯄꯤꯔꯗꯨꯅ ꯃꯅꯤꯁ ꯁꯤꯁꯣꯗꯤꯌꯥꯅ ꯐꯣꯡꯗꯣꯛꯈꯤꯕꯗ, ꯂꯥꯛꯂꯤꯕ ꯅꯤꯡꯊꯧꯀꯥꯕ ꯅꯨꯃꯤꯠ ꯐꯥꯎꯕꯗ CBIꯅ BJPꯒꯤ ꯁ꯭ꯇꯤꯡ ꯑꯣꯄꯔꯦꯁꯟ ꯑꯁꯤꯒꯤ ꯃꯔꯨꯝꯗ ꯆꯠꯊꯅꯤꯡꯕ ꯃꯈꯜꯒꯤ ꯔꯦꯗ ꯆꯠꯊꯕ ꯌꯥꯒꯅꯤ꯫ ꯃꯗꯨꯗ ꯆꯤꯡꯅꯕ ꯈꯨꯗꯝ ꯑꯃ ꯐꯪꯂꯕꯗꯤ ꯃꯍꯥꯛꯄꯨ ꯐꯥꯕꯗ ꯑꯀꯥꯏꯕ ꯂꯩꯇꯦ꯫ ꯑꯗꯨꯝ ꯑꯣꯏꯅꯃꯛ, ꯃꯃꯥꯡ ꯃꯇꯝꯒꯨꯝ ꯑꯃꯨꯛ ꯍꯟꯅ ꯃꯥꯏꯊꯤꯕ ꯅꯪꯂꯕꯗꯤ ꯁꯦꯟꯇꯔꯗ ꯂꯩꯔꯤꯕ BJPꯅ ꯂꯨꯆꯤꯡꯕ ꯂꯩꯉꯥꯛ ꯑꯁꯤꯅ ꯗꯤꯜꯂꯤꯗ ꯂꯩꯔꯤꯕ AAPꯒꯤ ꯂꯩꯉꯥꯛꯄꯨ ꯅꯝꯐꯨꯗ ꯏꯟꯊꯨꯅꯕ ꯍꯣꯠꯅꯔꯤ ꯍꯥꯏꯕꯁꯤ BJPꯅ ꯌꯥꯖꯒꯗꯕꯅꯤ꯫ ꯃꯃꯥꯡꯗ CBIꯅ ꯃꯍꯥꯛꯀꯤ ꯃꯌꯨꯝ ꯑꯃꯗꯤ ꯕꯦꯡꯛ ꯂꯣꯀꯔꯁꯤꯡ ꯐꯥꯎꯕ ꯆꯦꯛ ꯇꯧꯈ꯭ꯔꯕꯅꯤ꯫ ꯃꯗꯨꯗ ꯀꯔꯤꯒꯨꯝꯕ ꯑꯃꯠꯇ ꯐꯪꯕ ꯉꯝꯈꯤꯗꯦ꯫ ꯍꯧꯖꯤꯛꯁꯨ CBIꯅ ꯑꯃꯨꯛ ꯍꯟꯅ ꯔꯦꯗ ꯇꯧꯒꯦ ꯍꯥꯏꯔꯕꯁꯨ ꯇꯔꯥꯝꯅ ꯑꯣꯛꯀꯅꯤ ꯍꯥꯏꯔꯤ꯫ ꯑꯃꯔꯣꯝꯗ, ꯆꯤꯐ ꯃꯤꯅꯤꯁꯇꯔ ꯑꯔꯕꯤꯟꯗ ꯀꯦꯖꯔꯤꯋꯥꯜꯅ ꯁꯦꯟꯇꯔꯗ ꯂꯩꯔꯤꯕ ꯅꯔꯦꯟꯗ꯭ꯔ ꯃꯣꯗꯤꯅ ꯆꯠꯊꯔꯛꯂꯤꯕ ꯊꯕꯛ ꯊꯧꯔꯝꯁꯤꯡ ꯑꯁꯤꯅ AAPꯒꯤ ꯃꯄꯥꯡꯒꯜ ꯍꯟꯊꯍꯟꯕ ꯉꯝꯂꯣꯏꯁꯨ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯄꯥꯀꯤꯁꯇꯥꯟ ꯇꯪꯈꯥꯏ ꯑꯃ ꯆꯥꯛꯇꯥꯡꯕꯒꯤ ꯐꯤꯕꯝ ꯃꯥꯌꯣꯛꯅꯔꯛꯄ ꯌꯥꯏ, ꯔꯤꯄꯣꯔꯠ꯫ ꯄꯥꯀꯤꯁꯇꯥꯟ ꯁꯤꯟ ꯊꯨꯡꯅ ꯏꯁꯤꯡ ꯏꯆꯥꯎ ꯊꯣꯛꯇꯨꯅ ꯁꯥꯊꯤꯔꯕ ꯃꯥꯡ ꯇꯥꯛꯄꯒꯤ ꯐꯤꯕꯝ ꯑꯃ ꯃꯥꯌꯣꯛꯅꯗꯨꯅ ꯂꯩꯔꯤꯉꯩ ꯃꯔꯛꯇ, ꯀꯔꯤꯒꯨꯝꯕ ꯃꯄꯥꯟꯒꯤ ꯁꯣꯔꯁꯁꯤꯡꯗꯒꯤ ꯆꯤꯟꯖꯥꯛꯀꯤ ꯁꯄ꯭ꯂꯥꯏꯁꯤꯡ ꯌꯥꯝꯅ ꯊꯨꯅ ꯁꯤꯟ ꯂꯥꯡꯗꯕ ꯇꯥꯔꯕꯗꯤ, ꯂꯩꯕꯥꯛ ꯑꯁꯤꯒꯤ ꯇꯪꯈꯥꯏ ꯑꯃ ꯆꯥꯛꯇꯥꯡꯕꯒꯤ ꯐꯤꯕꯝ ꯃꯥꯌꯣꯛꯅꯔꯛꯄ ꯌꯥꯏ ꯍꯥꯏꯅ ꯑꯅꯧꯕ ꯔꯤꯄꯣꯔꯠ ꯑꯃꯅ ꯋꯥꯔꯅꯤꯡ ꯇꯧꯈ꯭ꯔꯦ꯫ Ministry of Food, National Food Security and Researchꯀꯤ ꯑꯦꯖꯦꯟꯁꯤꯁꯤꯡꯅ campaign ꯇꯧꯕ ꯔꯤꯄꯣꯔꯠ ꯑꯗꯨꯅ ꯍꯥꯏ, ꯄꯥꯀꯤꯁꯇꯥꯟꯗ ꯏꯁꯤꯡ ꯏꯆꯥꯎ ꯄꯥꯛ ꯁꯟꯅ ꯊꯣꯛꯂꯤꯕ ꯑꯗꯨꯅ ꯂꯩꯕꯥꯛ ꯑꯁꯤꯒꯤ ꯆꯤꯟꯖꯥꯛꯀꯤ ꯔꯤꯁꯣꯔꯁꯁꯤꯡꯒꯤ ꯆꯥꯗ 70 ꯃꯥꯡꯍꯟ ꯇꯥꯛꯍꯟꯈ꯭ꯔꯦ꯫ ꯃꯁꯤꯅ ꯃꯔꯝ ꯑꯣꯏꯗꯨꯅ ꯃꯤꯌꯥꯝꯕꯨ ꯆꯥꯛꯇꯥꯡꯕꯒꯤ ꯐꯤꯕꯝꯗꯒꯤ ꯀꯟꯅꯅꯕꯒꯤꯗꯃꯛ ꯑꯊꯨꯕ ꯃꯇꯝꯗ ꯃꯄꯥꯟꯗꯒꯤ ꯆꯤꯟꯖꯥꯛ ꯄꯨꯁꯤꯟꯕ ꯃꯊꯧ ꯇꯥꯔꯤꯕꯅꯤ꯫ ꯍꯧꯖꯤꯛ ꯂꯩꯔꯤꯕ ꯐꯤꯕꯝ ꯑꯗꯨ ꯑꯗꯨꯛꯀꯤ ꯃꯇꯤꯛ ꯁꯥꯊꯤ ꯍꯥꯏꯕꯁꯤ ꯒꯣꯚꯔꯟꯃꯦꯟꯠꯀꯤ ꯑꯍꯥꯟꯕꯒꯤ ꯑꯦꯁꯦꯁꯃꯦꯟꯠ ꯑꯃꯗꯒꯤ ꯈꯪꯕ ꯉꯝꯃꯤ꯫ ꯒꯣꯚꯔꯟꯃꯦꯟꯠꯀꯤ ꯑꯦꯁꯦꯁꯃꯦꯟꯠ ꯑꯗꯨꯒꯤ ꯃꯇꯨꯡ ꯏꯟꯅ ꯁꯤꯟ ꯑꯃꯁꯨꯡ ꯕꯦꯂꯣꯆꯤꯁꯇꯥꯟꯒꯤ ꯃꯍꯩ ꯃꯔꯣꯡ ꯄꯨꯝꯕꯒꯤ ꯆꯥꯗ 95 ꯔꯣꯝ ꯏꯆꯥꯎꯅ ꯃꯥꯡꯍꯟ ꯇꯥꯛꯍꯟꯈ꯭ꯔꯦ꯫ ꯆꯩꯔꯛꯁꯤꯗ ꯄꯟꯖꯥꯕ ꯑꯃꯁꯨꯡ ꯈꯩꯕꯔ ꯄꯥꯏꯇꯨꯟꯈ꯭ꯋꯥꯗ ꯄ꯭ꯔꯣꯚꯤꯟꯁ ꯑꯅꯤ ꯑꯁꯤꯒꯤ ꯂꯣꯛꯄ ꯌꯥꯔꯕ ꯃꯍꯩ ꯃꯔꯣꯡ ꯑꯄꯨꯟꯕꯒꯤ ꯁꯔꯨꯛ ꯑꯍꯨꯝ ꯊꯣꯛꯄꯒꯤ ꯑꯃꯔꯣꯝ ꯏꯆꯥꯎꯅ ꯃꯥꯡꯍꯟꯈ꯭ꯔꯦ꯫ ꯃꯗꯨꯅ ꯃꯔꯝ ꯑꯣꯏꯗꯨꯅ ꯄꯥꯀꯤꯁꯇꯥꯟꯗ ꯃꯤꯑꯣꯏ ꯃꯤꯂꯤꯌꯟ 40 ꯔꯣꯝꯅ ꯆꯤꯟꯖꯥꯛ ꯐꯪꯂꯛꯇꯕꯒꯤ ꯄ꯭ꯔꯣꯕ꯭ꯂꯦꯝ ꯑꯃ ꯃꯥꯌꯣꯛꯅꯔꯛꯂꯤ꯫ ꯐꯤꯕꯝ ꯑꯁꯤ ꯃꯤꯌꯥꯝꯒꯤ ꯄꯨꯟꯁꯤ ꯀꯟꯅꯅꯕ ꯑꯃꯗꯤ ꯆꯤꯟꯖꯥꯛꯀꯤ ꯑꯋꯥꯠꯄ ꯂꯩꯍꯟꯗꯅꯕ ꯌꯥꯝꯂꯕ ꯆꯤꯟꯖꯥꯛ ꯇꯣꯟ ꯃꯤꯂꯤꯌꯟ 14 ꯈꯨꯗꯛꯇ ꯃꯄꯥꯟꯗꯒꯤ ꯁꯄ꯭ꯂꯥꯏ ꯇꯧꯔꯛꯄ ꯃꯊꯧ ꯇꯥꯔꯤ ꯍꯥꯏꯅ ꯐꯨꯗ ꯑꯦꯖꯦꯟꯁꯤꯁꯤꯡꯒꯤ ꯋꯥꯔꯣꯜ ꯄꯜꯂꯗꯨꯅ ꯁꯃꯥ ꯇꯤꯚꯤꯗ ꯐꯣꯡꯗꯣꯛꯈꯤꯁꯨ ꯍꯥꯏꯔꯤ꯫ ꯏꯆꯥꯎꯅ ꯆꯤꯟꯖꯥꯛꯀꯤ ꯄꯣꯠꯊꯣꯛꯁꯤꯡ ꯃꯃꯜ ꯇꯥꯡꯈꯠꯂꯛꯈꯤꯕꯒ ꯂꯣꯏꯅꯅ ꯂꯩꯕꯥꯛ ꯑꯁꯤꯗ ꯍꯩ ꯔꯥ, ꯃꯅꯥ ꯃꯁꯤꯡ ꯑꯃꯗꯤ ꯑꯇꯩ ꯃꯤꯌꯥꯝꯅ ꯅꯨꯃꯤꯠ ꯈꯨꯗꯤꯡꯒꯤ ꯁꯤꯖꯤꯟꯅꯔꯤꯕ ꯇꯉꯥꯏ ꯐꯗꯕ ꯆꯤꯟꯖꯥꯛꯀꯤ ꯄꯣꯠꯂꯝꯁꯤꯡꯒꯤ ꯃꯃꯜ ꯍꯥꯟꯅꯗꯒꯤ ꯀꯥ ꯍꯦꯟꯅ ꯋꯥꯡꯈꯠꯂꯦ꯫ ꯁꯄ꯭ꯂꯥꯏ ꯆꯦꯟ ꯍꯥꯟꯅꯒꯤ ꯐꯤꯕꯝꯗ ꯍꯟꯖꯤꯟꯍꯜꯂꯛꯅꯕꯒꯤꯗꯃꯛꯇ ꯅꯦꯁꯅꯦꯜ ꯑꯦꯛꯁꯆꯦꯀꯔꯅ ꯒꯦꯍꯨ, ꯍꯋꯥꯏ, ꯃꯔꯨ ꯃꯔꯥꯡ ꯑꯃꯁꯨꯡ ꯆꯤꯅꯤꯒꯨꯝꯕ ꯇꯉꯥꯏ ꯐꯗꯕ ꯆꯤꯟꯖꯥꯛꯀꯤ ꯑꯥꯏꯇꯦꯝꯁꯤꯡ ꯑꯁꯤ ꯃꯄꯥꯟꯗꯒꯤ ꯄꯨꯁꯤꯟꯕ ꯃꯊꯧ ꯇꯥꯏ ꯍꯥꯏꯅ ꯔꯤꯄꯣꯔꯠ ꯑꯗꯨꯗ ꯄꯟꯈꯤ꯫ ꯃꯄꯥꯟꯗꯒꯤ ꯒꯦꯍꯨ ꯇꯣꯟ ꯃꯤꯂꯤꯌꯟ 7 ꯏꯝꯄꯣꯔꯠ ꯇꯧꯕꯗ ꯅꯦꯁꯅꯦꯜ ꯑꯦꯛꯁꯆꯦꯀꯔꯅ ꯆꯥꯗꯤꯡ ꯇꯧꯒꯗꯧꯔꯤꯕ ꯁꯦꯟꯐꯝ ꯑꯁꯤ ꯗꯣꯂꯔ ꯕꯤꯂꯤꯌꯟ 3.5 ꯔꯣꯝ ꯑꯣꯏꯒꯅꯤꯁꯨ ꯍꯥꯏꯔꯤ꯫ ꯑꯇꯣꯞꯄ ꯄꯥꯎ ꯑꯃꯗꯅ ꯑꯃꯨꯛ ꯀꯔꯦꯝꯅꯕ ꯎꯠꯇꯨꯅ ꯆꯤꯐ ꯃꯤꯅꯤꯁꯇꯔ ꯀꯦꯖꯔꯤꯋꯥꯜꯗ ꯑꯣꯛꯇꯣ ꯃꯉꯥ ꯈꯨꯗꯣꯜ ꯄꯤꯔꯛꯈ꯭ꯔꯦ꯫ ꯅꯨꯃꯤꯠ ꯈꯔꯅꯤꯒꯤ ꯃꯃꯥꯡꯗ ꯒꯨꯖꯔꯥꯠꯇ ꯗꯤꯜꯂꯤꯒꯤ ꯆꯤꯐ ꯃꯤꯅꯤꯁꯇꯔ ꯑꯔꯕꯤꯟꯗ ꯀꯦꯖꯔꯤꯋꯥꯜꯅ ꯑꯣꯇꯣ ꯔꯤꯛꯁꯣ ꯇꯣꯡꯗꯨꯅ ꯑꯣꯇꯣ ꯗ꯭ꯔꯥꯏꯚꯔ ꯑꯃꯒꯤ ꯃꯌꯨꯝꯗ ꯆꯥꯛ ꯆꯥꯕ ꯆꯠꯄꯗ ꯄꯨꯂꯤꯁꯀ ꯎꯪꯈꯠꯅꯈꯤꯕꯒꯤ ꯊꯧꯗꯣꯛ ꯑꯗꯨꯕꯨ ꯅꯧꯍꯧꯅꯅ ꯅꯤꯡꯁꯤꯡꯗꯨꯅ ꯑꯃꯗꯤ ꯀꯔꯦꯝꯅꯕ ꯑꯣꯏꯅ ꯗꯦꯜꯂꯤ ꯑꯣꯄꯣꯖꯤꯁꯟꯗ ꯂꯩꯔꯤꯕ BJP MLAꯁꯤꯡꯅ ꯉꯁꯤ ꯆꯤꯐ ꯃꯤꯅꯤꯁꯇꯔ ꯀꯦꯖꯔꯤꯋꯥꯜꯒꯤ ꯃꯌꯨꯝꯗ ꯂꯥꯛꯇꯨꯅ ꯑꯣꯇꯣ ꯔꯤꯛꯁꯣ ꯃꯉꯥ ꯈꯨꯗꯣꯜ ꯇꯧꯈ꯭ꯔꯦ ꯍꯥꯏꯔꯤ꯫ ꯍꯤꯔꯝ ꯑꯁꯤꯒ ꯃꯔꯤ ꯂꯩꯅꯅ BJPꯒꯤ ꯂꯨꯆꯤꯡꯕ ꯕꯤꯗꯨꯔꯤꯅ ꯐꯣꯡꯗꯣꯛꯈꯤꯕꯗ, ꯒꯨꯖꯔꯥꯠꯇ ꯅꯨꯃꯤꯠ ꯅꯤꯅꯤꯒꯤ ꯈꯣꯡꯆꯠꯇ ꯊꯨꯡꯈꯤꯕ ꯆꯤꯐ ꯃꯤꯅꯤꯁꯇꯔ ꯀꯦꯖꯔꯤꯋꯥꯜꯒꯤ ꯉꯥꯛ ꯁꯦꯟꯅꯅꯕꯒꯤꯗꯃꯛ ꯁꯦꯀ꯭ꯌꯨꯔꯤꯇꯤ ꯄꯥꯔꯁꯣꯅꯦꯜ 200 ꯗꯤꯄ꯭ꯂꯣꯏ ꯇꯧꯕꯒ ꯂꯣꯏꯅꯅ ꯒꯥꯔꯤ 27 ꯃꯍꯥꯛꯀꯤ ꯃꯇꯨꯡ ꯏꯟꯗꯨꯅ ꯆꯠꯂꯤꯕꯅꯤ꯫ ꯑꯗꯨꯝ ꯑꯣꯏꯅꯃꯛ, ꯂꯨꯆꯤꯡꯕ ꯑꯁꯤꯅ ꯃꯤꯌꯥꯝ ꯃꯃꯥꯡꯗ ꯄꯨꯛꯆꯦꯜ ꯆꯥꯎꯕ ꯁꯥꯁꯤꯟꯅꯗꯨꯅ ꯑꯣꯇꯣ ꯔꯤꯛꯁꯣ ꯑꯃꯗ ꯇꯣꯡꯂꯒ ꯑꯣꯇꯣ ꯔꯤꯛꯁꯣ ꯑꯗꯨꯕꯨ ꯊꯧꯔꯤꯕ ꯗ꯭ꯔꯥꯏꯚꯔꯒꯤ ꯃꯌꯨꯝꯗ ꯆꯥꯛ ꯆꯥꯕ ꯆꯠꯈꯤꯕꯅꯤ꯫ ꯃꯔꯝ ꯑꯗꯨꯅ ꯗꯦꯜꯂꯤꯒꯤ ꯆꯤꯐ ꯃꯤꯅꯤꯁꯇꯔ ꯑꯔꯕꯤꯟꯗ ꯀꯦꯖꯔꯤꯋꯥꯜꯒꯤ ꯃꯌꯨꯝꯗ ꯆꯠꯇꯨꯅ ꯑꯣꯇꯣ ꯔꯤꯛꯁꯣ ꯃꯉꯥ ꯈꯨꯗꯣꯜ ꯇꯝꯈꯤꯕꯅꯤ ꯍꯥꯏꯅ BJPꯒꯤ ꯂꯨꯆꯤꯡꯕ ꯑꯁꯤꯅ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯗꯅ ꯑꯃꯨꯛ, ꯅꯟ BJP ꯄꯥꯔꯇꯤꯅ ꯂꯩꯉꯥꯛ ꯁꯦꯝꯕ ꯉꯝꯂꯕꯗꯤ ꯁꯣꯠꯊꯔꯕ ꯁ꯭ꯇꯦꯠꯁꯤꯡꯗ ꯁ꯭ꯄꯦꯁꯦꯜ ꯁ꯭ꯇꯦꯇꯁ ꯂꯩꯍꯟꯒꯅꯤ꯫ ꯂꯥꯛꯀꯗꯧꯔꯤꯕ ꯀꯨꯝꯖꯥ ꯏꯪ 2024ꯗ ꯄꯥꯡꯊꯣꯛꯀꯗꯧꯔꯤꯕ ꯂꯣꯛ ꯁꯚꯥ ꯃꯤꯈꯜꯗ ꯅꯟ BJP ꯄꯥꯔꯇꯤꯁꯤꯡꯅ ꯆꯥꯎꯅ ꯃꯥꯏ ꯄꯥꯛꯇꯨꯅ ꯂꯩꯉꯥꯛ ꯁꯦꯝꯕ ꯉꯝꯂꯕꯗꯤ ꯂꯩꯕꯥꯛ ꯑꯁꯤꯒꯤ ꯑꯣꯏꯅ ꯂꯩꯔꯤꯕ ꯁꯣꯠꯊꯔꯕ ꯁ꯭ꯇꯦꯠꯁꯤꯡꯗ ꯁ꯭ꯄꯦꯁꯦꯜ ꯁ꯭ꯇꯦꯇꯁ ꯂꯩꯍꯟꯒꯅꯤ ꯍꯥꯏꯅ ꯕꯤꯍꯥꯔꯒꯤ ꯆꯤꯐ ꯃꯤꯅꯤꯁꯇꯔ ꯅꯤꯇꯤꯁ ꯀꯨꯃꯥꯔꯅ ꯉꯁꯤ ꯂꯥꯎꯊꯣꯛꯈ꯭ꯔꯦ꯫ ꯍꯤꯔꯝ ꯑꯁꯤꯒ ꯃꯔꯤ ꯂꯩꯅꯅ ꯆꯤꯐ ꯃꯤꯅꯤꯁꯇꯔ ꯅꯤꯇꯤꯁ ꯀꯨꯃꯥꯔꯅ ꯐꯣꯡꯗꯣꯛꯈꯤꯕꯗ, ꯀꯔꯤꯒꯨꯝꯕ ꯑꯩꯈꯣꯏꯅ ꯁꯦꯟꯇꯔꯗ ꯂꯩꯉꯥꯛ ꯄꯥꯏꯕ ꯉꯝꯂꯕꯗꯤ ꯁꯣꯠꯊꯅ ꯂꯩꯔꯤꯕ ꯁ꯭ꯇꯦꯠꯁꯤꯡꯗ ꯁ꯭ꯄꯦꯁꯦꯜ ꯁ꯭ꯇꯦꯇꯁ ꯂꯩꯍꯟꯒꯅꯤ꯫ ꯍꯥꯏꯔꯤꯕ ꯋꯥꯐꯝ ꯑꯁꯤ ꯕꯤꯍꯥꯔ ꯈꯛꯇꯒꯤ ꯑꯣꯏꯕ ꯋꯥꯐꯝ ꯅꯠꯇꯦ꯫ ꯑꯗꯨꯝ ꯑꯣꯏꯅꯃꯛ, ꯁꯦꯟꯇꯔꯗ ꯂꯩꯔꯤꯕ BJPꯒꯤ ꯂꯩꯉꯥꯛ ꯃꯥꯏꯊꯤꯕ ꯄꯤꯅꯕ ꯍꯣꯠꯅꯕꯗ ꯑꯣꯄꯣꯖꯤꯁꯟꯗ ꯂꯩꯔꯤꯕ ꯄꯣꯂꯤꯇꯤꯀꯦꯜ ꯄꯥꯔꯇꯤꯁꯤꯡꯅ ꯂꯤꯡꯖꯦꯜ ꯃꯥꯟꯅꯕ ꯃꯊꯧ ꯇꯥꯏ ꯍꯥꯏꯔꯤ꯫ ꯂꯥꯛꯀꯗꯧꯔꯤꯕ ꯀꯨꯝꯖꯥ ꯏꯪ 2024ꯗ ꯄꯥꯡꯊꯣꯛꯀꯗꯧꯔꯤꯕ ꯂꯣꯛ ꯁꯚꯥ ꯏꯂꯦꯛꯁꯟꯗ BJPꯕꯨ ꯃꯥꯏꯊꯤꯕ ꯄꯤꯅꯕꯒꯤꯗꯃꯛ ꯄꯥꯏꯈꯠꯂꯛꯄ ꯈꯣꯡꯊꯥꯡꯁꯤꯡꯒꯤ ꯃꯅꯨꯡ ꯆꯟꯅ ꯅꯤꯇꯤꯁ ꯀꯨꯃꯥꯔꯅ ꯗꯤꯜꯂꯤꯗ ꯆꯠꯇꯨꯅ ꯇꯣꯉꯥꯟ ꯇꯣꯉꯥꯟꯕ ꯑꯣꯄꯣꯖꯤꯁꯟ ꯄꯥꯔꯇꯤꯁꯤꯡꯒꯤ ꯂꯨꯆꯤꯡꯕꯁꯤꯡꯒ ꯎꯅꯗꯨꯅ ꯋꯥꯔꯤ ꯁꯥꯟꯅꯈꯤ꯫ ꯋꯥꯔꯤ ꯁꯥꯟꯅꯈꯤꯕ ꯑꯗꯨꯗ ꯑꯇꯣꯞꯄ ꯄꯣꯂꯤꯇꯤꯀꯦꯜ ꯄꯥꯔꯇꯤꯁꯤꯡꯅꯁꯨ ꯑꯃꯠꯇ ꯑꯣꯏꯅ ꯊꯕꯛ ꯇꯧꯗꯨꯅ BJP ꯃꯥꯏꯊꯤꯕ ꯄꯤꯅꯤꯡꯕꯒꯤ ꯋꯥꯈꯜꯂꯣꯟꯁꯨ ꯐꯣꯡꯗꯣꯛꯅꯔꯛꯈꯤ ꯍꯥꯏꯔꯤ꯫ ꯍꯧꯈꯤꯕ ꯀꯨꯝꯖꯥ ꯏꯪ 2007ꯇꯒꯤ ꯍꯧꯔꯒ ꯕꯤꯍꯥꯔꯗ ꯁ꯭ꯄꯦꯁꯦꯜ ꯁ꯭ꯇꯦꯇꯁ ꯂꯩꯍꯟꯅꯅꯕ ꯗꯤꯃꯥꯟ ꯇꯧꯗꯨꯅ ꯂꯥꯛꯂꯤ꯫ ꯑꯗꯨꯝ ꯑꯣꯏꯅꯃꯛ, ꯉꯁꯤ ꯐꯥꯎꯕꯗ ꯁꯦꯟꯇꯔꯒꯤ ꯃꯥꯏꯀꯩꯗꯒꯤ ꯍꯤꯔꯝ ꯑꯁꯤꯒꯤ ꯃꯇꯥꯡꯗ ꯄꯣꯖꯤꯇꯤꯚ ꯑꯣꯏꯕ ꯔꯦꯁꯄꯣꯟꯁ ꯑꯃꯠꯇ ꯄꯤꯗꯅꯁꯨ ꯂꯥꯛꯈꯤꯕꯅꯤ ꯍꯥꯏꯔꯤ꯫ ꯑꯃꯔꯣꯝꯗ, ꯃꯃꯥꯡ ꯊꯥꯗ ꯆꯤꯐ ꯃꯤꯅꯤꯁꯇꯔ ꯅꯤꯇꯤꯁ ꯀꯨꯃꯥꯔꯅ BJPꯒ ꯆꯠꯃꯤꯟꯅꯔꯝꯕꯗꯒꯤ ꯇꯣꯛꯂꯕ ꯃꯇꯨꯡ RJDꯒ ꯈꯨꯠꯁꯝꯅꯗꯨꯅ ꯑꯅꯧꯕ ꯂꯩꯉꯥꯛ ꯑꯃ ꯁꯦꯝꯈꯤꯕꯅꯤ꯫ ꯂꯩꯉꯥꯛ ꯑꯗꯨꯗ ꯀꯣꯡꯒ꯭ꯔꯦꯁꯅꯁꯨ ꯁꯧꯒꯠꯂꯤ꯫ ꯕꯤꯍꯥꯔꯗ ꯖꯅꯇꯥ ꯗꯜ ꯌꯨꯅꯥꯏꯇꯦꯗ, ꯔꯥꯁꯇ꯭ꯔꯤꯌꯥ ꯖꯅꯇꯥ ꯗꯜ ꯑꯃꯁꯨꯡ ꯀꯣꯡꯒ꯭ꯔꯦꯁꯀꯤ ꯑꯣꯏꯕ ꯂꯩꯉꯥꯛ ꯑꯃ ꯁꯦꯝꯈ꯭ꯔꯕ ꯃꯇꯨꯡ ꯀꯨꯝꯖꯥ ꯏꯪ 2024ꯗ ꯄꯥꯡꯊꯣꯛꯀꯗꯧꯔꯤꯕ ꯂꯣꯛ ꯁꯚꯥ ꯏꯂꯦꯛꯁꯟꯗ BJP ꯃꯥꯏꯊꯤꯕ ꯄꯤꯅꯕ ꯍꯣꯠꯅꯕ ꯍꯧꯔꯛꯈꯤꯕꯅꯤꯁꯨ ꯍꯥꯏꯔꯤ꯫ ꯇꯦꯟꯇꯛꯅ ꯑꯇꯣꯞꯄ ꯄꯥꯎ ꯑꯃꯅ, ꯀꯣꯚꯤꯗ-19ꯒꯤ ꯑꯅꯧꯕ ꯀꯦꯁ 6,422 ꯊꯦꯡꯅꯈꯤ꯫ ꯂꯩꯕꯥꯛ ꯑꯁꯤꯗ ꯍꯧꯈꯤꯕ ꯄꯨꯡ 24ꯗ ꯀꯣꯚꯤꯗ-19 ꯂꯥꯏꯅꯥ ꯂꯥꯏꯆꯠꯀꯤ ꯑꯅꯧꯕ ꯀꯦꯁ 6,422 ꯊꯦꯡꯅꯈꯤꯕꯒ ꯂꯣꯏꯅꯅ ꯍꯥꯏꯔꯤꯕ ꯃꯇꯝ ꯑꯁꯤꯗ ꯂꯥꯏꯆꯠ ꯑꯁꯤꯅ ꯃꯔꯝ ꯑꯣꯏꯔꯒ ꯃꯤꯑꯣꯏ 34 ꯁꯤꯍꯟꯈꯤ ꯍꯥꯏꯅ ꯌꯨꯅꯤꯌꯟ ꯍꯦꯜꯊ ꯃꯤꯅꯤꯁꯇ꯭ꯔꯤꯒꯤ ꯔꯤꯄꯣꯔꯠ ꯑꯃꯅꯁꯨ ꯍꯥꯏꯔꯤ ꯍꯥꯏꯅ ꯄꯥꯎꯁꯤꯅ ꯄꯜꯂꯛꯂꯤ꯫ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫ And thank you.